ꯑꯥꯏꯟꯅ ꯊꯤꯡꯈ꯭ꯔꯕ ꯂꯥꯜꯍꯧꯂꯨꯞ KCP PWGꯒꯤ ꯀꯗ꯭ꯔ ꯑꯃ ꯐꯥꯒꯠꯄ ꯉꯝꯈꯤꯕꯒ ꯂꯣꯏꯅꯅ KNFꯀꯤ ꯀꯗ꯭ꯔ ꯑꯃ ꯌꯥꯎꯅ ꯈꯨꯠꯂꯥꯏ ꯄꯥꯏꯕ ꯃꯤꯑꯣꯏ ꯑꯍꯨꯝ ꯐꯥꯒꯠꯄ ꯉꯝꯈ꯭ꯔꯦ ꯑꯃꯗꯤ ꯌꯥꯝꯂꯕ ꯈꯨꯠꯂꯥꯏ ꯀꯌꯥꯁꯨ ꯃꯅꯤꯄꯨꯔ ꯄꯨꯂꯤꯁꯅ ꯐꯥꯒꯠꯄ ꯉꯝꯈ꯭ꯔꯦ꯫ ꯃꯅꯤꯄꯨꯔ ꯄꯨꯂꯤꯁꯅ ꯕꯝꯗꯤꯌꯥꯔ ꯑꯋꯥꯡ ꯂꯩꯀꯥꯏꯗꯒꯤ ꯐꯥꯕ ꯉꯝꯈ꯭ꯔꯕ KCP PWGꯒꯤ ꯑꯦꯛꯇꯤꯚ ꯀꯗ꯭ꯔ ꯑꯗꯨꯗꯤ ꯀꯣꯟꯊꯧꯖꯝ ꯖꯤꯕꯟ ꯃꯩꯇꯩ ꯑꯦꯂꯥꯏꯁ, ꯆꯍꯤ 43ꯅꯤ ꯍꯥꯏꯔꯤ꯫ ꯍꯥꯏꯔꯤꯕ ꯃꯤꯑꯣꯏ ꯑꯗꯨꯗꯒꯤ ꯃꯦꯒꯥꯖꯤꯟ ꯌꯥꯎꯅ SLR rifle ꯑꯃ, 303 ꯔꯥꯏꯐꯜ ꯑꯅꯤ, ꯄꯝꯞ ꯑꯦꯛꯁꯟ ꯒꯟ BR ꯑꯃ, ꯁ꯭ꯂꯤꯄꯤꯡ ꯕꯦꯒꯁ ꯑꯍꯨꯝ, KCP PWGꯒꯤ ꯕꯦꯖ 40, ꯍꯦꯟꯗꯁꯦꯠ ꯆꯥꯔꯖꯔ ꯑꯅꯤ, ꯃꯣꯕꯥꯏꯜ ꯆꯥꯔꯖꯔ ꯑꯃ, BP cover ꯑꯃ, ꯀꯦꯞ ꯑꯃ, SLR live round ꯑꯅꯤ, 303 ꯂꯥꯏꯚ ꯔꯥꯎꯟ ꯑꯅꯤ, ꯄꯝꯞ ꯑꯦꯛꯁꯟ ꯒꯟ ꯂꯥꯏꯚ ꯔꯥꯎꯟ 12 ꯑꯃꯗꯤ ꯒꯅꯤ ꯁꯦꯛ ꯑꯅꯤ ꯔꯤꯀꯣꯚꯔ ꯇꯧꯈ꯭ꯔꯦ ꯍꯥꯏꯔꯤ꯫ ꯅꯥꯀꯟ ꯑꯃꯔꯣꯝꯗꯁꯨ, ꯆꯨꯔꯥꯆꯥꯟꯄꯨꯔ ꯗꯤꯁꯇ꯭ꯔꯤꯛꯀꯤ ꯂꯥꯏꯖꯪ ꯚꯤꯂꯦꯖꯇꯒꯤ KNFꯀꯤ ꯀꯗ꯭ꯔ ꯑꯃ ꯌꯥꯎꯅ ꯈꯨꯠꯂꯥꯏ ꯄꯥꯏꯕ ꯃꯤꯑꯣꯏ ꯑꯍꯨꯝꯁꯨ ꯐꯥꯒꯠꯄ ꯉꯝꯂꯦ ꯍꯥꯏꯔꯤ꯫ KNFꯀꯤ ꯀꯗ꯭ꯔ ꯑꯗꯨꯒꯤ ꯃꯃꯤꯡ ꯊꯥꯡꯁꯦꯝ ꯍꯥꯎꯀꯤꯞ, ꯆꯍꯤ 27ꯅꯤ, ꯂꯣꯏꯅꯅ ꯃꯤꯑꯣꯏ ꯑꯍꯨꯝ ꯑꯗꯨꯗꯤ ꯀꯥꯝꯂꯤꯌꯥꯟ, ꯆꯍꯤ 34, ꯃꯥꯜꯁꯣꯝ, ꯆꯍꯤ 20 ꯑꯃꯗꯤ ꯖꯣꯏꯄꯨꯔ ꯗꯧꯖꯥꯏꯊꯥꯡ, ꯆꯍꯤ 42ꯅꯤ꯫ ꯃꯈꯣꯏꯗꯒꯤ MM ꯑꯃ, MK ꯑꯃ, ꯃ꯭ꯌꯥꯟꯃꯥꯔ ꯑꯦꯁꯣꯜꯠ ꯔꯥꯏꯐꯜ ꯑꯃ, ꯑꯦꯌꯔ ꯒꯟ ꯑꯃ, ꯂꯥꯏꯚ ꯔꯥꯎꯟ ꯑꯦꯃꯨꯅꯤꯁꯟ 40, ꯐꯥꯌꯔ ꯀꯦꯇ꯭ꯔꯤꯖ 22 ꯑꯃꯗꯤ ꯔꯦꯖꯤꯁꯇ꯭ꯔꯦꯁꯟ ꯅꯝꯕꯔ ꯌꯥꯎꯗꯕ ꯀꯥꯔ ꯑꯃꯁꯨ ꯐꯥꯒꯠꯄ ꯉꯝꯂꯦ ꯍꯥꯏꯔꯤ꯫ ꯂꯣꯏꯅꯅ ꯃꯅꯤꯄꯨꯔ ꯄꯨꯂꯤꯁꯅ ꯀꯩꯔꯥꯎ ꯈꯨꯅꯧ, ꯏꯝꯐꯥꯜ ꯏꯁ ꯗꯤꯁꯇ꯭ꯔꯤꯛꯇꯒꯤ MA4 assault rifle ꯑꯃ, 12 ꯕꯣꯔ ꯁꯤꯡꯒꯜ ꯕꯦꯔꯦꯜ ꯒꯟ ꯑꯃ, 9mm pistol ꯑꯃ, 32 ꯄꯤꯁꯇꯣꯜ ꯑꯃ, ꯍꯦꯟ ꯒ꯭ꯔꯦꯅꯦꯗ ꯃꯉꯥ, ꯑꯥꯔꯃꯤꯡ ꯔꯤꯡ ꯃꯉꯥ, ꯗꯦꯇꯣꯅꯦꯇꯔ ꯑꯅꯤ, 5.56mm ammunition 30, 12 ꯕꯣꯔ ꯑꯦꯃꯨꯅꯤꯁꯟ ꯑꯅꯤ, 9mm ammunition ꯑꯍꯨꯝ, 32mm ammunition ꯑꯅꯤ, ꯏꯟꯇꯔꯅꯦꯠ ꯁꯦꯇꯦꯂꯥꯏꯠ ꯑꯦꯟꯇꯦꯅꯥ ꯑꯃ, ꯏꯟꯇꯔꯅꯦꯠ ꯁꯦꯇꯦꯂꯥꯏꯠ ꯔꯥꯎꯇꯔ ꯑꯃ ꯑꯃꯗꯤ ꯃꯤꯇꯔ 20 ꯂꯣꯝꯒꯤ ꯑꯣꯏꯒꯗꯕ FTP ꯀꯦꯕꯜꯁꯨ ꯐꯥꯒꯠꯄ ꯉꯝꯈꯤꯕꯅꯤ꯫ ꯑꯥꯏꯟꯅ ꯊꯤꯡꯈ꯭ꯔꯕ ꯂꯥꯜꯍꯧꯂꯨꯞ KCP PWGꯒꯤ ꯀꯗ꯭ꯔ ꯑꯃ ꯐꯥꯒꯠꯄ ꯉꯝꯈꯤꯕꯒ ꯂꯣꯏꯅꯅ KNFꯀꯤ ꯀꯗ꯭ꯔ ꯑꯃ ꯌꯥꯎꯅ ꯈꯨꯠꯂꯥꯏ ꯄꯥꯏꯕ ꯃꯤꯑꯣꯏ ꯑꯍꯨꯝ ꯐꯥꯒꯠꯄ ꯉꯝꯈ꯭ꯔꯦ ꯑꯃꯗꯤ ꯌꯥꯝꯂꯕ ꯈꯨꯠꯂꯥꯏ ꯀꯌꯥꯁꯨ ꯃꯅꯤꯄꯨꯔ ꯄꯨꯂꯤꯁꯅ ꯐꯥꯒꯠꯄ ꯉꯝꯈ꯭ꯔꯦ꯫ ꯃꯅꯤꯄꯨꯔ ꯄꯨꯂꯤꯁꯅ ꯕꯝꯗꯤꯌꯥꯔ ꯑꯋꯥꯡ ꯂꯩꯀꯥꯏꯗꯒꯤ ꯐꯥꯕ ꯉꯝꯈ꯭ꯔꯕ KCP PWGꯒꯤ ꯑꯦꯛꯇꯤꯚ ꯀꯗ꯭ꯔ ꯑꯗꯨꯗꯤ ꯀꯣꯟꯊꯧꯖꯝ ꯖꯤꯕꯟ ꯃꯩꯇꯩ ꯑꯦꯂꯥꯏꯁ, ꯆꯍꯤ 43ꯅꯤ ꯍꯥꯏꯔꯤ꯫ ꯍꯥꯏꯔꯤꯕ ꯃꯤꯑꯣꯏ ꯑꯗꯨꯗꯒꯤ ꯃꯦꯒꯥꯖꯤꯟ ꯌꯥꯎꯅ SLR rifle ꯑꯃ, 303 ꯔꯥꯏꯐꯜ ꯑꯅꯤ, ꯄꯝꯞ ꯑꯦꯛꯁꯟ ꯒꯟ BR ꯑꯃ, ꯁ꯭ꯂꯤꯄꯤꯡ ꯕꯦꯒꯁ ꯑꯍꯨꯝ, KCP PWGꯒꯤ ꯕꯦꯠ 40, ꯍꯦꯟꯁꯦꯠ ꯆꯥꯔꯖꯔ ꯑꯅꯤ, ꯃꯣꯕꯥꯏꯜ ꯆꯥꯔꯖꯔ ꯑꯃ, BP cover ꯑꯃ, ꯀꯦꯞ ꯑꯃ, SLR live round ꯑꯅꯤ, 303 ꯂꯥꯏꯚ ꯔꯥꯎꯟ ꯑꯅꯤ, ꯄꯝꯞ ꯑꯦꯛꯁꯟ ꯒꯟ ꯂꯥꯏꯚ ꯔꯥꯎꯟ 12 ꯑꯃꯗꯤ ꯒꯅꯤ ꯁꯦꯛ ꯑꯅꯤ ꯔꯤꯀꯚꯔ ꯇꯧꯈ꯭ꯔꯦ ꯍꯥꯏꯔꯤ꯫ ꯅꯥꯀꯟ ꯑꯃꯔꯣꯝꯗꯁꯨ ꯆꯨꯔꯥꯆꯥꯟꯄꯨꯔ ꯗꯤꯁꯇ꯭ꯔꯤꯛꯀꯤ ꯂꯥꯏꯖꯪ ꯚꯤꯂꯦꯖꯇꯒꯤ KNFꯀꯤ ꯀꯗ꯭ꯔꯥ ꯑꯃ ꯌꯥꯎꯅ ꯈꯨꯠꯂꯥꯏ ꯄꯥꯏꯕ ꯃꯤꯑꯣꯏ ꯑꯍꯨꯝꯁꯨ ꯐꯥꯒꯠꯄ ꯉꯝꯂꯦ ꯍꯥꯏꯔꯤ꯫ KNFꯀꯤ ꯀꯗ꯭ꯔꯥ ꯑꯗꯨꯒꯤ ꯃꯃꯤꯡ ꯊꯥꯡꯁꯦꯝ ꯍꯥꯎꯀꯤꯞ, ꯆꯍꯤ 27ꯅꯤ, ꯂꯣꯏꯅꯅ ꯃꯤꯑꯣꯏ ꯑꯍꯨꯝ ꯑꯗꯨꯗꯤ ꯀꯥꯝꯂꯤꯌꯥꯟ, ꯆꯍꯤ 34, ꯃꯥꯜꯁꯣꯝ, ꯆꯍꯤ 20 ꯑꯃꯗꯤ ꯖꯣꯏꯄꯨꯔ ꯗꯧꯖꯥꯏꯊꯥꯡ, ꯆꯍꯤ 42ꯅꯤ꯫ ꯃꯈꯣꯏꯗꯒꯤ MM ꯑꯃ, MK ꯑꯃ, ꯃ꯭ꯌꯥꯟꯃꯥꯔ ꯑꯦꯁꯣꯜꯠ ꯔꯥꯏꯐꯜ ꯑꯃ, ꯑꯦꯌꯔ ꯒꯟ ꯑꯃ, ꯂꯥꯏꯚ ꯔꯥꯎꯟ ꯑꯦꯃꯨꯅꯤꯁꯟ 40, ꯐꯥꯌꯔ ꯀꯦꯇ꯭ꯔꯤꯖ 22 ꯑꯃꯗꯤ ꯔꯦꯖꯤꯁꯇ꯭ꯔꯦꯁꯟ ꯅꯝꯕꯔ ꯌꯥꯎꯗꯕ ꯀꯥꯔ ꯑꯃꯁꯨ ꯐꯥꯒꯠꯄ ꯉꯝꯂꯦ ꯍꯥꯏꯔꯤ꯫ ꯂꯣꯏꯅꯅ ꯃꯅꯤꯄꯨꯔ ꯄꯨꯂꯤꯁꯅ ꯀꯩꯔꯥꯎ ꯈꯨꯅꯧ, ꯏꯝꯐꯥꯜ ꯏꯁ ꯗꯤꯁꯇ꯭ꯔꯤꯛꯇꯒꯤ MA4 assault rifle ꯑꯃ, 12 ꯕꯣꯔ ꯁꯤꯡꯒꯜ ꯕꯦꯔꯦꯜ ꯒꯟ ꯑꯃ, 9mm pistol ꯑꯃ, 32 ꯄꯤꯁꯇꯣꯜ ꯑꯃ, ꯍꯦꯟ ꯒ꯭ꯔꯦꯅꯦꯗ ꯃꯉꯥ, ꯑꯥꯔꯃꯤꯡ ꯔꯤꯡ ꯃꯉꯥ, ꯗꯦꯇꯣꯅꯦꯇꯔ ꯑꯅꯤ, 5.56mm ꯑꯦꯃꯨꯅꯤꯁꯟ 30, 12 ꯕꯣꯔ ꯑꯦꯃꯨꯅꯤꯁꯟ ꯑꯅꯤ, 9mm ꯑꯦꯃꯨꯅꯤꯁꯟ ꯑꯍꯨꯝ, 32mm ꯑꯦꯃꯨꯅꯤꯁꯟ ꯑꯅꯤ, ꯏꯟꯇꯔꯅꯦꯠ ꯁꯦꯇꯦꯂꯥꯏꯠ ꯑꯦꯟꯇꯦꯅꯥ ꯑꯃ, ꯏꯟꯇꯔꯅꯦꯠ ꯁꯦꯇꯦꯂꯥꯏꯠ ꯔꯥꯎꯇꯔ ꯑꯃ ꯑꯃꯗꯤ ꯃꯤꯇꯔ 20 ꯂꯣꯝꯒꯤ ꯑꯣꯏꯒꯗꯕ FTP ꯀꯦꯕꯜꯁꯨ ꯐꯥꯒꯠꯄ ꯉꯝꯈꯤꯕꯅꯤ꯫